ꯃꯅꯤꯄꯨꯔ ꯁ꯭ꯇꯦꯠ ꯀꯣꯚꯤꯗ-19ꯒꯤ ꯑꯞꯗꯦꯠꯇ ꯍꯧꯈꯤꯕ ꯄꯨꯡ 24ꯒꯤ ꯃꯅꯨꯡꯗ ꯃꯤꯑꯣꯏ 600 ꯀꯣꯚꯤꯗ-19 ꯄꯣꯖꯤꯇꯤꯚ ꯀꯟꯐꯔꯝ ꯑꯣꯏꯔꯦ꯫ ꯃꯤꯑꯣꯏ 83ꯅ ꯗꯤꯁꯆꯥꯔꯖ ꯇꯧꯈ꯭ꯔꯦ ꯑꯃꯁꯨꯡ ꯃꯤꯑꯣꯏ ꯑꯅꯤꯅ ꯂꯩꯈꯤꯗ꯭ꯔꯦ꯫ ꯁ꯭ꯇꯦꯠ ꯑꯁꯤꯒꯤ ꯑꯄꯨꯟꯕ ꯀꯟꯐꯔꯝ ꯀꯦꯁ ꯃꯁꯤꯡ 34,333 ꯁꯨꯈ꯭ꯔꯦ꯫ ꯑꯦꯛꯇꯤꯚ ꯀꯦꯁꯅ 3,506ꯅꯤ꯫ ꯂꯥꯏꯆꯠ ꯑꯁꯤꯗꯒꯤ ꯐꯗꯨꯅ ꯗꯤꯁꯆꯥꯔꯖ ꯇꯧꯈ꯭ꯔꯕ ꯃꯁꯤꯡꯅ 30,378ꯅꯤ ꯑꯃꯗꯤ ꯂꯥꯏꯆꯠ ꯑꯁꯤꯒ ꯃꯔꯤ ꯂꯩꯅꯅ ꯂꯩꯈꯤꯗꯕ ꯃꯁꯤꯡꯅ 449 ꯁꯨꯈ꯭ꯔꯦ꯫ ꯂꯥꯏꯆꯠ ꯑꯁꯤꯒꯤ ꯔꯤꯀꯣꯚꯔꯤ ꯔꯦꯠ ꯆꯥꯗ 98.48ꯅꯤ꯫ ꯈ꯭ꯋꯥꯏꯗꯒꯤ ꯌꯥꯝꯕ ꯑꯣꯏꯅ ꯃꯤꯑꯣꯏ 4,14,000 ꯄꯣꯖꯤꯇꯤꯚ ꯑꯣꯏꯔꯦ꯫ 3,915ꯅ ꯂꯩꯈꯤꯗ꯭ꯔꯦ꯫ ꯏꯟꯗꯤꯌꯥꯗ ꯀꯣꯚꯤꯗ-19ꯒꯤ ꯑꯅꯤꯁꯨꯕ ꯋꯦꯕꯀꯤ ꯑꯣꯏꯅ ꯈ꯭ꯋꯥꯏꯗꯒꯤ ꯌꯥꯝꯕꯗ ꯃꯤꯑꯣꯏ 4,14,000 ꯄꯣꯖꯤꯇꯤꯚ ꯑꯣꯏꯕꯒ ꯂꯣꯏꯅꯅ ꯃꯤꯑꯣꯏ 3,915ꯅ ꯂꯩꯈꯤꯗ꯭ꯔꯦ꯫ ꯅꯝꯕꯣꯜ ꯀꯦꯟꯗ꯭ꯔꯗ ꯍꯥꯡꯗꯣꯛꯀꯗꯕ ꯀꯣꯚꯤꯗ ꯀꯦꯌꯔ ꯁꯦꯟꯇꯔꯒꯤ ꯑꯣꯏꯅꯗꯤ ꯑꯩꯅ ꯑꯆꯪꯕ ꯁꯦꯟꯐꯝ ꯄꯨꯝꯅꯃꯛ ꯄꯨꯊꯣꯛꯀꯅꯤ, ꯂꯣꯀꯦꯟ꯫ ꯀꯣꯚꯤꯗ-19 ꯁꯦꯀꯦꯟ ꯋꯦꯕ ꯑꯃꯨꯛ ꯂꯥꯛꯄꯁꯤꯗ ꯅꯝꯕꯣꯜ ꯀꯦꯟꯗ꯭ꯔꯗ ꯄꯣꯖꯤꯇꯤꯚ ꯑꯣꯏꯕ ꯃꯤꯑꯣꯏ 20 ꯍꯦꯜꯂꯛꯄ ꯑꯁꯤꯅ ꯃꯔꯝ ꯑꯣꯏꯔꯒ ꯂꯥꯏꯅꯥ ꯑꯁꯤ ꯂꯥꯟꯊꯦꯡꯅꯕꯗ ꯅꯝꯕꯣꯜ ꯂꯩꯔꯦꯜ ꯒꯔꯜꯁ ꯍꯥꯏ ꯁ꯭ꯀꯨꯜꯗ ꯀꯣꯚꯤꯗ ꯀꯦꯌꯔ ꯁꯦꯟꯇꯔ ꯑꯃ ꯍꯥꯡꯗꯣꯛꯂꯒꯅꯤ꯫ ꯁꯦꯟꯇꯔ ꯑꯁꯤ ꯍꯥꯡꯕꯗ ꯆꯪꯕ ꯁꯦꯟꯐꯝ ꯄꯨꯝꯅꯃꯛ ꯑꯩꯍꯥꯛꯅ ꯄꯨꯊꯣꯛꯀꯅꯤ ꯍꯥꯏꯅ ꯅꯝꯕꯣꯜ ꯀꯦꯟꯗ꯭ꯔꯒꯤ MLA ꯅꯃꯥꯏꯔꯛꯄꯝ ꯂꯣꯀꯦꯟꯅ ꯐꯣꯡꯗꯣꯛꯈ꯭ꯔꯦ꯫ ꯍꯧꯖꯤꯛ ꯅꯝꯕꯣꯜ ꯀꯦꯟꯗ꯭ꯔꯒꯤ ꯑꯣꯏꯅ ꯀꯣꯚꯤꯗ ꯚꯦꯛꯁꯤꯟ ꯀꯥꯞꯂꯤꯕꯁꯤꯒꯤ ꯐꯤꯕꯝꯁꯤꯡ ꯌꯦꯡꯁꯤꯟꯕ ꯑꯃꯗꯤ ꯀꯦꯟꯗ꯭ꯔ ꯑꯁꯤꯒꯤ ꯑꯣꯏꯅ ꯂꯩꯔꯦꯜ ꯒꯔꯜꯁ ꯍꯥꯏ ꯁ꯭ꯀꯨꯜꯗ ꯅꯧꯅ ꯀꯣꯚꯤꯗ ꯀꯦꯌꯔ ꯁꯦꯟꯇꯔ ꯍꯥꯡꯅꯕ ꯆꯠꯈꯤꯕ ꯌꯦꯡꯁꯤꯟ ꯈꯣꯡꯆꯠ ꯑꯗꯨꯗ MLA ꯂꯣꯀꯦꯟꯅ ꯃꯈꯥ ꯇꯥꯅ ꯍꯥꯏ, ꯂꯩꯉꯥꯛꯀꯤ ꯃꯥꯏꯀꯩꯗꯒꯤ ꯀꯣꯚꯤꯗ ꯀꯦꯌꯔ ꯁꯦꯟꯇꯔꯁꯤꯡꯗ ꯃꯤꯑꯣꯏ ꯑꯃꯒꯤ ꯑꯣꯏꯅ ꯆꯥꯅ ꯊꯛꯅꯕ ꯅꯣꯡꯃꯒꯤ ꯄꯤꯔꯝꯕ ꯂꯨꯄꯥ 200ꯒꯤ ꯁꯦꯟꯐꯝ ꯑꯃꯗꯤ ꯍꯤꯗꯥꯛ ꯂꯥꯡꯊꯛ ꯍꯧꯖꯤꯛꯇꯤ ꯄꯤꯈꯤꯗ꯭ꯔꯦ꯫ ꯑꯗꯨꯕꯨ ꯅꯝꯕꯣꯜ ꯀꯦꯟꯗ꯭ꯔꯒꯤ ꯑꯣꯏꯅꯗꯤ ꯃꯤꯍꯨꯠ ꯑꯃ ꯑꯣꯏꯕꯒꯤ ꯊꯧꯗꯥꯡ ꯂꯧꯕ ꯑꯣꯏꯅ ꯑꯩꯍꯥꯛꯅ ꯑꯆꯪꯕ ꯁꯦꯟꯐꯝꯁꯤꯡ ꯂꯣꯏꯅ ꯄꯨꯊꯣꯛꯀꯅꯤ꯫ ꯑꯗꯨꯒ ꯀꯦꯟꯗ꯭ꯔ ꯑꯁꯤꯒꯤ CSOꯁꯤꯡ, ꯃꯦꯗꯤꯀꯦꯜ ꯁ꯭ꯇꯥꯐꯁꯤꯡꯅ ꯅꯤꯡꯊꯤꯅ ꯃꯇꯦꯡ ꯄꯥꯡꯕꯤꯔꯤꯕ ꯀꯣꯚꯤꯗ ꯂꯥꯟꯊꯦꯡꯅꯅꯕ ꯍꯣꯠꯅꯔꯤꯕ ꯑꯁꯤꯗꯤ ꯊꯥꯒꯠꯂꯤ꯫ ꯃꯃꯥꯡꯗ ꯀꯣꯚꯤꯗ ꯀꯦꯌꯔ ꯁꯦꯟꯇꯔ ꯍꯥꯡꯈꯤꯕꯁꯤꯡ ꯆꯥꯅ ꯊꯛꯅꯕ ꯑꯃꯗꯤ PPEꯒꯤ ꯄꯣꯠꯂꯝꯁꯤꯡ ꯂꯩꯉꯥꯛꯅ ꯄꯨꯔꯝꯃꯤ꯫ ꯍꯧꯖꯤꯛꯇꯤ ꯄꯦꯁꯦꯟ ꯅꯠꯇ꯭ꯔꯒ ꯀ꯭ꯂꯥꯏꯟ ꯃꯁꯥ ꯃꯁꯥꯅ ꯄꯨꯖꯔꯒꯅꯤ, ꯑꯗꯨꯕꯨ ꯅꯝꯕꯣꯜ ꯀꯦꯟꯗ꯭ꯔꯒꯤ ꯀꯣꯚꯤꯗ ꯀꯦꯌꯔ ꯁꯦꯟꯇꯔ ꯍꯥꯡꯒꯗꯧꯔꯤꯕ ꯑꯁꯤꯒꯤ ꯑꯣꯏꯅꯗꯤ ꯃꯍꯥꯛꯅ ꯀꯦꯟꯗ꯭ꯔ ꯑꯁꯤꯒꯤ ꯃꯤꯍꯨꯠ ꯑꯃ ꯑꯣꯏꯅ ꯑꯆꯪꯕ ꯁꯦꯟꯐꯝ ꯈꯨꯗꯤꯡꯃꯛ ꯃꯍꯥꯛꯀꯤ ꯃꯥꯏꯀꯩꯗꯒꯤ ꯄꯨꯊꯣꯛꯀꯅꯤ ꯍꯥꯏꯈꯤ꯫ PHC ꯂꯩꯃꯄꯣꯛꯄꯝꯒꯤꯁꯨ ꯂꯩꯉꯥꯛꯇꯒꯤ ꯑꯀꯛꯅꯕ ꯕꯖꯦꯠ ꯄꯤꯔꯛꯄꯅ ꯃꯍꯥꯛꯀꯤ ꯃꯥꯏꯀꯩꯗꯒꯤ ꯑꯉꯝꯕ ꯃꯇꯦꯡ ꯄꯥꯡꯒꯅꯤ꯫ ꯇꯧꯕꯇꯕꯨ ꯀꯦꯟꯗ꯭ꯔ ꯑꯁꯤꯒꯤ ꯂꯩꯔꯤꯕ CSO, club, ꯑꯣꯔꯒꯅꯥꯏꯖꯦꯁꯟꯒꯤ ꯃꯤꯍꯨꯠꯁꯤꯡ, ꯃꯦꯗꯤꯀꯦꯜ ꯁ꯭ꯇꯥꯐꯁꯤꯡꯅ ꯀꯠꯊꯣꯛꯄꯒ ꯂꯣꯏꯅꯅ ꯁꯥꯔꯚꯤꯁ ꯄꯤꯕꯤꯌꯨ꯫ ꯀꯦꯟꯗ꯭ꯔꯒꯤ ꯃꯤꯌꯥꯝꯅꯁꯨ ꯌꯨꯝꯗꯒꯤ ꯍꯦꯛ ꯃꯄꯥꯟ ꯊꯣꯛꯄꯒ ꯐꯦꯁ ꯃꯥꯁꯛ, ꯍꯦꯟ ꯁꯦꯅꯤꯇꯥꯏꯖꯔ ꯁꯤꯖꯤꯟꯅꯕ, ꯀꯣꯚꯤꯗ ꯑꯦꯄ꯭ꯔꯣꯄ꯭ꯔꯤꯌꯦꯠ ꯕꯤꯍꯦꯕꯤꯌꯔꯁꯤꯡ ꯉꯥꯛꯄ ꯀꯥꯎꯕꯤꯒꯅꯨ꯫ ꯃꯤꯌꯥꯝꯅ ꯊꯣꯔꯛꯇꯨꯅ ꯁꯣꯏꯗꯅ ꯀꯣꯚꯤꯗ ꯚꯦꯛꯁꯤꯟ ꯀꯥꯞꯊꯣꯛꯄꯤꯌꯨ꯫ ꯂꯩꯉꯥꯛꯅ ꯄꯤꯔꯤꯕ ꯀꯣꯚꯤꯗ ꯑꯦꯄ꯭ꯔꯣꯄ꯭ꯔꯤꯌꯦꯠ ꯕꯤꯍꯦꯕꯤꯌꯔꯁꯤꯡ ꯉꯥꯛꯅ ꯆꯠꯄꯤꯅꯕꯁꯨ ꯑꯄꯤꯜ ꯇꯧꯔꯛꯂꯦ꯫ ꯅꯝꯕꯣꯜꯒꯤ ꯌꯦꯡꯁꯤꯟ ꯈꯣꯡꯆꯠ ꯑꯗꯨꯗ SDO, BDO ꯅꯝꯕꯣꯜ ꯕꯣꯕꯣ ꯆꯥꯟꯗꯝ, CHC ꯅꯝꯕꯣꯜꯒꯤ MO in-charge doctor L ꯀꯨꯕꯦꯔꯁꯨ ꯁꯔꯨꯛ ꯌꯥꯈꯤ꯫ ꯂꯩꯃꯄꯣꯛꯄꯝ PHCꯗꯁꯨ ꯍꯣꯁꯄꯤꯇꯥꯜ ꯑꯣꯊꯣꯔꯤꯇꯤꯁꯤꯡꯒ ꯂꯩꯔꯤꯕ ꯐꯤꯕꯝꯁꯤꯡꯒꯤ ꯃꯇꯥꯡꯗ ꯈꯟꯅ ꯅꯩꯅꯈꯤ꯫ ꯂꯣꯏꯅꯅ ꯃꯐꯝꯗꯨꯗ ꯑꯋꯥꯠ ꯑꯄꯥ ꯂꯩꯔꯝꯕ PPEꯁꯤꯡ, ꯍꯦꯟ ꯁꯦꯅꯤꯇꯥꯏꯖꯔ, ꯐꯦꯁ ꯃꯥꯁꯛ ꯑꯃꯗꯤ ꯍꯦꯟ ꯒ꯭ꯂꯣꯕꯅꯆꯤꯡꯕꯁꯨ MLAꯒꯤ ꯃꯥꯏꯀꯩꯗꯒꯤ ꯈꯨꯠꯁꯤꯟꯅꯔꯝꯈꯤ꯫ ꯃꯈꯥ ꯇꯥꯅꯁꯨ ꯄꯤꯈꯤꯒꯅꯤ ꯍꯥꯏꯔꯤ꯫ ꯄꯟꯕ ꯌꯥꯕꯗꯤ, ꯍꯧꯖꯤꯛ ꯀꯣꯚꯤꯗ ꯁꯦꯀꯦꯟ ꯋꯦꯕ ꯑꯁꯤ ꯃꯥꯂꯦꯝꯒꯤ ꯑꯣꯏꯅ ꯈꯣꯡꯖꯦꯜ ꯌꯥꯡꯅ ꯁꯟꯗꯣꯔꯛꯄꯒ ꯂꯣꯏꯅꯅ ꯃꯅꯤꯄꯨꯔꯗꯁꯨ ꯃꯁꯤꯒꯤ ꯆꯩꯊꯦꯡ ꯐꯪꯕꯗꯒꯤ ꯃꯤꯑꯣꯏ ꯀꯌꯥ ꯑꯁꯤ ꯑꯅꯥ ꯀꯌꯥ ꯂꯦꯞꯇꯅ ꯌꯥꯎꯔꯛꯄꯅ ꯑꯀꯟꯕ ꯆꯦꯛꯁꯤꯟ ꯊꯧꯔꯥꯡ ꯂꯧꯈꯠꯂꯤꯕꯅꯤ꯫ Y ꯏꯔꯥꯕꯣꯠ MLA ꯑꯣꯏꯖꯔꯒꯁꯨ ꯐꯪꯐꯝ ꯊꯣꯛꯄꯁꯤꯡ ꯂꯧꯕ ꯁꯨꯄ꯭ꯔꯤꯝ ꯀꯣꯔꯠꯅ ꯑꯊꯤꯡꯕ ꯊꯝꯈ꯭ꯔꯦ꯫ ꯑꯣꯀ꯭ꯔꯝ ꯍꯦꯅꯔꯤꯒꯤ ꯃꯊꯛꯇ ꯊꯥꯔꯛꯄ ꯏꯂꯦꯛꯁꯟ ꯄꯤꯇꯤꯁꯟ ꯑꯃꯒ ꯃꯔꯤ ꯂꯩꯅꯅ ꯍꯥꯏ ꯀꯣꯔꯠ ꯑꯣꯐ ꯃꯅꯤꯄꯨꯔꯅ Y ꯏꯔꯥꯕꯣꯠꯄꯨ ꯋꯥꯡꯈꯩ ꯑꯦꯁꯦꯝꯕ꯭ꯂꯤ ꯀꯟꯁꯇꯤꯇ꯭ꯋꯦꯟꯁꯤꯒꯤ MLA ꯍꯥꯞꯈꯤꯕ ꯑꯣꯔꯗꯔ ꯑꯗꯨ ꯁꯤꯡꯅꯔꯗꯨꯅ ꯊꯥꯔꯛꯄ ꯔꯤꯠ ꯄꯤꯇꯤꯁꯟ ꯑꯃꯒꯤ ꯍꯤꯌꯔꯤꯡ ꯁꯨꯄ꯭ꯔꯤꯝ ꯀꯣꯔꯠꯇ ꯉꯁꯤ ꯆꯠꯊꯔꯕ ꯇꯨꯡꯗ Y ꯏꯔꯥꯕꯣꯠ MLAꯗꯤ ꯑꯗꯨꯝ ꯑꯣꯏꯍꯜꯂꯒ ꯃꯉꯣꯟꯗ MLAꯒꯤ ꯑꯣꯏꯕꯒꯤ ꯈꯨꯗꯣꯡꯆꯥꯕ ꯑꯃꯠꯇ ꯐꯪꯕ ꯌꯥꯔꯣꯏ ꯍꯥꯏꯅ ꯋꯥꯌꯦꯜ ꯄꯤꯈ꯭ꯔꯦ꯫ ꯁꯨꯄ꯭ꯔꯤꯝ ꯀꯣꯔꯠꯅ ꯉꯁꯤ ꯄꯤꯈꯤꯕ ꯌꯥꯊꯪ ꯑꯗꯨꯒꯤ ꯆꯞ ꯆꯥꯕ ꯀꯣꯄꯤꯗꯤ ꯅꯨꯃꯤꯗꯥꯡ ꯑꯊꯦꯡꯕ ꯐꯥꯎꯕ ꯐꯪꯕ ꯉꯝꯈꯤꯗꯦ꯫ ꯑꯗꯨꯃꯛꯄꯨ ꯊꯥꯖꯕ ꯌꯥꯕ ꯄꯥꯎ ꯈꯔꯒꯤ ꯃꯇꯨꯡ ꯏꯟꯅ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯗ ꯚꯣꯠ ꯂꯧꯅꯔꯛꯄꯗ Y ꯏꯔꯥꯕꯣꯠ ꯚꯣꯠ ꯊꯥꯗꯕ ꯌꯥꯔꯣꯏ ꯑꯃꯁꯨꯡ ꯒꯚꯔꯟꯃꯦꯟꯠꯅ ꯁꯦꯝꯕ ꯀꯃꯤꯇꯤ ꯑꯃꯠꯇꯗ ꯃꯍꯥꯛ ꯌꯥꯎꯕ ꯌꯥꯔꯣꯏ ꯍꯥꯏꯅꯁꯨ ꯋꯥꯌꯦꯜ ꯄꯤꯈ꯭ꯔꯦ ꯍꯥꯏꯔꯤ꯫ MLA ꯑꯃ ꯑꯣꯏꯕꯒꯤ ꯐꯪꯐꯝ ꯊꯣꯛꯄ ꯈꯨꯗꯣꯡꯆꯥꯕꯁꯤꯡ Y ꯏꯔꯥꯕꯣꯠꯅ ꯐꯪꯕ ꯌꯥꯔꯣꯏ꯫ ꯃꯉꯣꯟꯗ ꯄꯤꯔꯤꯕ ꯑꯊꯤꯡꯕ ꯃꯌꯥꯝ ꯑꯁꯤꯒꯤ ꯃꯇꯥꯡꯗ ꯃꯍꯥꯛꯅ ꯁꯨꯄ꯭ꯔꯤꯝ ꯀꯣꯔꯠꯇ ꯆꯌꯣꯜ 3ꯒꯤ ꯃꯅꯨꯡꯗ ꯋꯥꯀꯠꯂꯛꯄ ꯌꯥꯒꯅꯤ ꯑꯃꯁꯨꯡ ꯀꯦꯁ ꯑꯁꯤꯒꯤ ꯐꯥꯏꯅꯦꯜ ꯍꯤꯌꯔꯤꯡ ꯖꯨꯂꯥꯏ ꯊꯥꯒꯤ ꯑꯔꯣꯏꯕ ꯆꯌꯣꯜꯗ ꯄꯥꯡꯊꯣꯛꯀꯅꯤ ꯍꯥꯏꯔꯤ꯫ ꯃꯃꯥꯡ ꯊꯥꯒꯤ 15ꯗ ꯍꯥꯏ ꯀꯣꯔꯠ ꯑꯣꯐ ꯃꯅꯤꯄꯨꯔꯒꯤ ꯖꯁꯇꯤꯁ MV ꯃꯨꯔꯥꯂꯤꯙꯔꯟꯅ ꯄꯤꯈꯤꯕ ꯖꯖꯃꯦꯟꯠ ꯑꯗꯨꯒꯤ ꯃꯥꯌꯣꯛꯇ ꯑꯦꯛꯁ MLA Okram ꯍꯦꯅꯔꯤꯅ ꯁꯨꯄ꯭ꯔꯤꯝ ꯀꯣꯔꯠꯇ ꯑꯄꯤꯜ ꯇꯧꯔꯛꯈꯤꯕꯅꯤ꯫ ꯀꯣꯔꯠ ꯑꯁꯤꯅ ꯄꯤꯈꯤꯕ ꯋꯥꯌꯦꯜ ꯑꯗꯨ ꯊꯥ ꯑꯃ ꯐꯥꯎꯕꯒꯤ ꯃꯅꯨꯡꯗ ꯁꯨꯄ꯭ꯔꯤꯝ ꯀꯣꯔꯠꯇ ꯆꯠꯄ ꯌꯥꯅꯅꯕꯒꯤ ꯃꯇꯝ ꯐꯥꯎꯕ ꯄꯤꯗꯅ MLA ꯑꯣꯏꯅ ꯋꯥꯁꯛ ꯂꯧꯈꯤ ꯍꯥꯏꯅꯁꯨ ꯑꯣꯀ꯭ꯔꯝ ꯍꯦꯅꯔꯤꯒꯤ ꯄꯤꯇꯤꯁꯟ ꯑꯗꯨꯗ ꯌꯥꯎꯏ ꯍꯥꯏꯔꯤ꯫ ꯄꯟꯕ ꯌꯥꯕꯗꯤ, ꯀꯨꯝꯖꯥ 2017ꯒꯤ ꯃꯥꯔꯆ 4ꯗ ꯄꯥꯡꯊꯣꯛꯈꯤꯕ 11ꯁꯨꯕ ꯃꯅꯤꯄꯨꯔ ꯁ꯭ꯇꯦꯠ ꯑꯦꯁꯦꯝꯕ꯭ꯂꯤ ꯏꯂꯦꯛꯁꯟꯒꯤ ꯃꯤꯔꯦꯞꯆꯦ ꯄꯤꯈꯠꯂꯛꯄꯗ ꯑꯣꯀ꯭ꯔꯝ ꯍꯦꯅꯔꯤꯅ ꯃꯍꯥꯛ ꯃꯁꯥꯒꯤ ꯏꯖꯨꯀꯦꯁꯟ ꯀ꯭ꯋꯥꯂꯤꯐꯤꯀꯦꯁꯟ ꯑꯣꯟꯅ ꯇꯩꯅꯅ ꯍꯥꯏꯖꯤꯜꯂꯤ ꯍꯥꯏꯕ ꯌꯥꯎꯅ ꯇꯣꯉꯥꯟ ꯇꯣꯉꯥꯟꯕ ꯃꯔꯥꯜ ꯀꯌꯥꯃꯔꯨꯝ ꯁꯤꯔꯗꯨꯅ ꯍꯥꯏ ꯀꯣꯔꯠ ꯑꯣꯐ ꯃꯅꯤꯄꯨꯔꯗ Y ꯏꯔꯥꯕꯣꯠꯅ ꯏꯂꯦꯛꯁꯟ ꯄꯤꯇꯤꯁꯟ ꯐꯥꯏꯜ ꯇꯧꯔꯛꯈꯤꯕꯅꯤ꯫ Y ꯏꯔꯥꯕꯣꯠ ꯑꯃꯁꯨꯡ ꯑꯣꯀ꯭ꯔꯝ ꯍꯦꯅꯔꯤ ꯍꯧꯖꯤꯛ ꯍꯧꯖꯤꯛꯃꯛ BJPꯗ ꯂꯩꯔꯤꯕꯅꯤ꯫ ꯔꯁꯤꯌꯥꯒꯤ ꯀꯣꯚꯤꯗ-19 ꯚꯦꯛꯁꯤꯟ AK-47ꯒ ꯆꯥꯡꯗꯝꯅꯕ ꯌꯥꯅ ꯐꯩ, ꯄ꯭ꯔꯁꯤꯗꯦꯟꯠ ꯄꯨꯇꯤꯟ꯫ ꯔꯁꯤꯌꯥꯒꯤ ꯄ꯭ꯔꯁꯤꯗꯦꯟꯠ ꯚ꯭ꯂꯦꯗꯤꯃꯤꯔ ꯄꯨꯇꯤꯟ ꯃꯈꯣꯏꯒꯤ ꯁ꯭ꯄꯨꯠꯅꯤꯛ 5 ꯍꯥꯏꯔꯤꯕ ꯀꯣꯚꯤꯗ-19ꯒꯤ ꯚꯦꯛꯁꯤꯟ ꯑꯁꯤ ꯃꯥꯂꯦꯝꯅ ꯁꯛꯈꯪꯅꯔꯕ ꯔꯁꯤꯌꯥꯒꯤ ꯀꯂꯥꯁꯅꯤꯀꯣꯚ ꯔꯥꯏꯐꯜꯒꯨꯝꯅ ꯐꯩ꯫ ꯃꯍꯥꯛꯅ ꯍꯥꯏꯈꯤ, ꯔꯁꯤꯌꯥꯒꯤ ꯍꯤꯗꯥꯛ ꯑꯁꯤ ꯇꯦꯛꯅꯣꯂꯣꯖꯤ ꯑꯃꯁꯨꯡ ꯄ꯭ꯂꯦꯠꯐꯣꯔꯝꯗ ꯕꯦꯁ ꯇꯧꯔꯒ ꯁꯦꯝꯕꯅꯤ ꯑꯃꯁꯨꯡ ꯗꯤꯀꯦꯠ ꯀꯌꯥ ꯁꯤꯖꯤꯟꯅꯔꯕꯅꯤ꯫ ꯃꯇꯝꯒ ꯆꯨꯅꯕꯇ ꯅꯠꯇꯅ ꯈ꯭ꯋꯥꯏꯗꯒꯤ ꯍꯦꯟꯅ ꯍꯛꯆꯥꯡꯗ ꯁꯣꯛꯅꯤꯡꯉꯥꯏ ꯂꯩꯇ꯭ꯔꯕ ꯍꯤꯗꯥꯛꯁꯤꯡꯅꯤ ꯍꯥꯏꯅ ꯗꯤꯄꯨꯇꯤ ꯄ꯭ꯔꯥꯏꯝ ꯃꯤꯅꯤꯁꯇꯔ ꯇꯦꯇꯤꯌꯥꯅꯥ ꯒꯥꯂꯤꯀꯣꯚꯥꯒ ꯁꯒꯣꯜꯁꯦꯟ ꯅꯨꯃꯤꯠꯇ ꯚꯤꯗꯤꯑꯣ ꯀꯟꯐꯔꯦꯟꯁ ꯑꯃꯗ ꯋꯥꯔꯤ ꯁꯥꯕꯗ ꯐꯣꯡꯗꯣꯛꯈꯤꯕꯅꯤ꯫ ꯃꯁꯤ ꯑꯩꯈꯣꯏꯅ ꯍꯥꯏꯕ ꯅꯠꯇꯦ, ꯌꯨꯔꯣꯄꯤꯌꯟ ꯁ꯭ꯄꯦꯁꯤꯌꯦꯂꯤꯁꯅ ꯍꯥꯏꯕꯅꯤ꯫ ꯃꯁꯤ ꯆꯨꯝꯒꯅꯤ ꯍꯥꯏꯅ ꯈꯜꯂꯤ ꯍꯥꯏꯅ ꯃꯍꯥꯛꯅ ꯃꯈꯥ ꯇꯥꯅ ꯐꯣꯡꯗꯣꯛꯂꯛꯈꯤꯕꯅꯤ꯫ ꯃ꯭ꯌꯥꯟꯃꯥꯔ ꯇ꯭ꯔꯨꯞꯁꯤꯡꯅ ꯅꯨꯄꯤ ꯍꯥꯠꯈ꯭ꯔꯦ, ꯆꯤꯟ ꯐꯥꯏꯇꯔꯁꯤꯡꯅ ꯂꯥꯟꯃꯤ ꯍꯥꯠꯈ꯭ꯔꯦ, ꯑꯔꯥꯀꯥꯟ ꯅꯦꯁꯅꯦꯜ ꯄꯥꯔꯇꯤꯅ ꯖꯨꯟꯇꯥꯗꯒꯤ ꯇꯣꯛꯂꯒꯅꯤ꯫ ꯃ꯭ꯌꯥꯟꯃꯥꯔꯗ ꯃꯤꯂꯤꯇ꯭ꯔꯤ ꯂꯩꯉꯥꯛꯅ ꯃꯤꯌꯥꯝꯗ ꯑꯣꯟꯁꯤꯟꯗꯨꯅ ꯑꯣꯠ ꯅꯩꯕ ꯑꯃꯁꯨꯡ ꯃꯤꯂꯤꯇ꯭ꯔꯤꯒꯤ ꯁꯨꯞꯅꯝ ꯂꯩꯉꯥꯛ ꯑꯗꯨꯒꯤ ꯃꯥꯌꯣꯛꯇ ꯃꯤꯌꯥꯝ ꯑꯃꯁꯨꯡ ꯍꯥꯟꯅꯒꯤ ꯂꯥꯜꯍꯧ ꯂꯨꯞꯁꯤꯡꯅ ꯈꯣꯡꯖꯪ ꯆꯪꯁꯤꯟꯕ ꯂꯦꯞꯄꯒꯤ ꯐꯤꯕꯝ ꯂꯩꯇ꯭ꯔꯦ꯫ ꯂꯩꯕꯥꯛ ꯑꯁꯤꯒꯤ ꯈ꯭ꯋꯥꯏꯗꯒꯤ ꯆꯥꯎꯕ ꯁꯤꯇꯤ ꯃꯟꯗꯂꯦꯗ ꯈꯥꯝꯗꯨꯅ ꯊꯝꯕ ꯀꯥꯔ ꯑꯅꯤꯒꯤ ꯃꯅꯨꯡꯗ ꯅꯨꯄꯤ ꯑꯃ ꯖꯨꯟꯇꯥ ꯇ꯭ꯔꯨꯞꯁꯤꯡꯅ ꯀꯥꯞꯇꯨꯅ ꯍꯥꯠꯈ꯭ꯔꯦ꯫ ꯃꯁꯥꯒꯤ ꯆꯍꯤ 30 ꯁꯨꯔꯕꯤ ꯅꯤꯅꯤ ꯋꯤꯟ ꯀꯧꯕꯤ ꯃꯍꯥꯛꯀꯤ ꯏꯊꯅꯤꯛ ꯆꯥꯏꯅꯤꯁ ꯃꯃꯤꯡꯗ ꯍꯥꯋꯩ ꯍꯥꯏꯅꯁꯨ ꯀꯧꯕꯤ ꯅꯨꯄꯤ ꯑꯗꯨ ꯀꯥꯔ ꯑꯗꯨꯒꯤ ꯃꯅꯤꯡ ꯊꯪꯕ ꯁꯤꯠꯇ ꯐꯝꯂꯤꯉꯩꯗ ꯅꯣꯡꯃꯩꯅ ꯀꯥꯞꯁꯤꯜꯂꯛꯈꯤꯕꯅꯤ꯫ ꯗ꯭ꯔꯥꯏꯚꯔꯒꯤ ꯁꯤꯠꯇ ꯐꯝꯂꯤꯕ ꯅꯨꯄꯥ ꯑꯗꯨꯁꯨ ꯅꯣꯡꯃꯩꯅ ꯄꯥꯟꯗꯨꯅ ꯁꯣꯛꯈꯤ꯫ ꯐꯦꯕ꯭ꯔꯨꯋꯥꯔꯤ 1ꯒꯤ ꯃꯤꯂꯤꯇꯔꯤ ꯀꯨ ꯑꯗꯨꯒꯤ ꯃꯇꯨꯡꯗꯒꯤ ꯃꯤꯂꯤꯇꯔꯤ ꯁꯨꯞꯅꯝ ꯂꯩꯉꯥꯛꯅ ꯍꯧꯖꯤꯛ ꯐꯥꯎꯕꯗ ꯃꯤꯑꯣꯏ 760 ꯍꯦꯟꯅ ꯍꯥꯠꯈ꯭ꯔꯦ꯫ ꯅꯥꯀꯟ ꯑꯃꯔꯣꯝꯗ, ꯆꯤꯟ ꯁ꯭ꯇꯦꯠꯀꯤ ꯀꯣꯅꯨꯡ ꯍꯥꯈꯥꯗ ꯃꯤꯂꯤꯇꯔꯤꯒꯤ ꯃꯥꯌꯣꯛꯇ ꯊꯦꯡꯅꯔꯤꯕ ꯔꯦꯖꯤꯁꯇꯦꯟꯁ ꯐꯥꯏꯇꯔꯁꯤꯡꯅ ꯂꯩꯕꯥꯛꯄꯣꯛꯄꯒꯤ ꯅꯨꯃꯤꯗꯥꯡꯗ ꯑꯦꯝꯕꯨꯁ ꯇꯧꯗꯨꯅ ꯂꯥꯟꯃꯤ ꯑꯃ ꯍꯥꯠꯈ꯭ꯔꯦ꯫ ꯅꯨꯃꯤꯠ ꯑꯗꯨ ꯂꯥꯟꯃꯤꯒ ꯃꯥꯌꯣꯛꯅꯔꯛꯈꯤꯕ ꯊꯪꯅ ꯊꯪꯅꯅ ꯍꯨꯝꯅꯤ ꯁꯨꯕ ꯅꯨꯃꯤꯠꯅꯤ꯫ ꯃꯤꯂꯤꯇꯔꯤꯒꯤ ꯃꯥꯌꯣꯛꯇ ꯃꯤꯆꯝꯁꯤꯡꯒꯤꯗꯃꯛ ꯂꯥꯟꯊꯦꯡꯅꯅꯕ ꯁꯦꯝꯈꯤꯕ ꯒꯣꯔꯤꯂꯥ ꯒ꯭ꯔꯨꯞ ꯑꯃ ꯑꯣꯏꯔꯤꯕ ꯆꯤꯟꯂꯦꯟ ꯗꯤꯐꯦꯟꯁ ꯐꯣꯔꯁ, CDFꯅ ꯅꯣꯡꯃꯥꯏꯖꯤꯡ ꯅꯨꯃꯤꯠꯇꯒꯤ ꯍꯧꯅ ꯍꯥꯈꯥꯗ ꯃꯈꯣꯏꯅ ꯄꯨꯟꯅ ꯍꯥꯠꯈꯤꯕ ꯂꯥꯟꯃꯤ ꯃꯥꯄꯟ ꯁꯨꯔꯦ ꯍꯥꯏꯈꯤ꯫ ꯍꯧꯈꯤꯕ ꯊꯥꯒꯤ ꯑꯊꯦꯡꯕꯗ ꯃꯤꯟꯗꯥꯠꯇ ꯅꯨꯃꯤꯠ 4ꯅꯤ ꯅꯣꯡꯃꯩ ꯀꯥꯞꯅꯕꯗ ꯃꯈꯣꯏꯅ ꯃ꯭ꯌꯥꯟꯃꯥꯔ ꯃꯤꯂꯤꯇꯔꯤ ꯂꯥꯟꯃꯤ 30ꯔꯣꯝꯁꯨ ꯍꯥꯠꯈ꯭ꯔꯦ ꯍꯥꯏꯅ CDFꯅ ꯍꯥꯏꯈꯤ꯫ ꯆꯤꯟꯂꯦꯟ ꯗꯤꯐꯦꯟꯁ ꯐꯣꯔꯁ, CDF ꯍꯥꯏꯔꯤꯕ ꯑꯁꯤ ꯆꯤꯟ ꯁ꯭ꯇꯦꯠꯀꯤ ꯇꯥꯎꯟꯁꯤꯞ ꯃꯥꯄꯟꯗꯒꯤ ꯑꯃꯁꯨꯡ ꯁ꯭ꯇꯦꯠ ꯑꯁꯤꯒꯤ ꯃꯄꯥꯟꯗ ꯂꯩꯕ ꯑꯇꯩ ꯃꯐꯝꯁꯤꯡꯗꯒꯤ ꯏꯊꯅꯤꯛꯀꯤ ꯑꯣꯏꯅ ꯆꯤꯟ ꯑꯣꯏꯕ ꯃꯤꯌꯥꯝꯒ ꯂꯣꯏꯅꯅ ꯑꯦꯄ꯭ꯔꯤꯜꯒꯤ ꯑꯉꯟꯕꯗ ꯁꯦꯝꯈꯤꯕꯅꯤ꯫ ꯃꯤꯂꯤꯇꯔꯤꯅ ꯐꯥꯈꯤꯕ ꯃꯈꯣꯏꯒꯤ ꯃꯤꯑꯣꯏ 60 ꯊꯥꯗꯣꯛꯅꯕ ꯋꯥꯔꯅꯤꯡ ꯇꯧꯕ ꯁ꯭ꯇꯦꯠꯃꯦꯟꯠ ꯑꯃ ꯊꯣꯛꯈꯤꯕ ꯑꯃꯁꯨꯡ ꯃꯗꯨ ꯃꯤꯂꯤꯇꯔꯤꯅ ꯊꯕꯛ ꯄꯥꯡꯊꯣꯛꯂꯛꯈꯤꯗꯕꯒꯤ ꯃꯇꯨꯡ ꯅꯣꯡꯃꯥꯏꯖꯤꯡ ꯅꯨꯃꯤꯠꯇ ꯃꯈꯣꯏꯅ ꯃꯤꯂꯤꯇꯔꯤꯗ ꯑꯦꯇꯦꯛ ꯇꯧꯈꯤ꯫ ꯂꯩꯕꯥꯛ ꯑꯁꯤꯗ ꯑꯣꯏꯔꯛꯂꯤꯕ ꯑꯅꯧꯕ ꯐꯤꯕꯝ ꯑꯃꯗ ꯍꯧꯖꯤꯛ ꯂꯩꯉꯥꯛ ꯄꯥꯏꯔꯤꯕ ꯃꯤꯂꯤꯇꯔꯤ ꯀꯥꯎꯟꯁꯤꯜꯒꯤ ꯃꯅꯨꯡꯗ ꯌꯥꯎꯔꯤꯕ ꯃꯤꯆꯝ ꯃꯦꯝꯕꯔ ꯈꯔꯈꯛꯀꯤ ꯃꯅꯨꯡꯗ ꯑꯃ ꯑꯣꯏꯔꯤꯕ ꯔꯥꯈꯤꯅꯦ ꯅꯦꯁꯅꯦꯂꯤꯁ ꯑꯔꯥꯀꯥꯟ ꯅꯦꯁꯅꯦꯜ ꯄꯥꯔꯇꯤ, ANPꯅ ꯃꯤꯂꯤꯇꯔꯤ ꯖꯨꯟꯇꯥꯗꯒꯤ ꯇꯣꯛꯂꯒꯅꯤ ꯍꯥꯏꯅ ꯐꯣꯡꯗꯣꯛꯈ꯭ꯔꯦ꯫ ꯑꯔꯥꯀꯥꯟ ꯅꯦꯁꯅꯦꯜ ꯄꯥꯔꯇꯤꯒꯤ ꯆꯤꯌꯔꯃꯦꯟ ꯑꯣꯏꯔꯤꯕ ꯊꯥꯇꯨꯟ ꯍꯥꯂꯥꯅ ꯂꯩꯕꯥꯛꯄꯣꯛꯄ ꯅꯨꯃꯤꯠꯇ ꯃ꯭ꯌꯥꯟꯃꯥꯔ ꯅꯥꯎꯗ ꯐꯣꯡꯗꯣꯛꯈꯤꯕꯗ, ꯃ꯭ꯌꯥꯟꯃꯥꯔ ꯃꯤꯂꯤꯇꯔꯤ ꯂꯩꯉꯥꯛ ꯑꯁꯤꯅ ꯔꯥꯈꯤꯅꯦ ꯃꯤꯌꯥꯝꯒꯤ ꯈꯜꯂꯒ ꯊꯕꯛ ꯇꯧꯔꯛꯀꯅꯤ ꯍꯥꯏꯕꯗ ꯃꯈꯥ ꯇꯥꯅ ꯊꯥꯖꯕ ꯂꯩꯇ꯭ꯔꯦ ꯍꯥꯏꯈꯤ꯫ ꯃꯈꯣꯏꯅ ꯑꯩꯈꯣꯏꯒꯤ ꯗꯤꯃꯥꯟꯗꯁꯤꯡ ꯐꯪꯍꯜꯂꯛꯈꯤꯗ꯭ꯔꯦ, ꯃꯔꯝ ꯑꯗꯨꯅ ꯑꯩꯈꯣꯏꯒꯤ ꯁꯦꯟꯇ꯭ꯔꯦꯜ ꯑꯦꯛꯖꯤꯀ꯭ꯌꯨꯇꯤꯚ ꯀꯃꯤꯇꯤꯒꯤ ꯃꯦꯝꯕꯔꯁꯤꯡꯅ ꯃꯤꯂꯤꯇꯔꯤ ꯀꯥꯎꯟꯁꯤꯜ ꯑꯗꯨꯒ ꯑꯩꯈꯣꯏꯒ ꯂꯩꯅꯕ ꯃꯔꯤ ꯂꯣꯏꯁꯤꯟꯕꯒꯤ ꯑꯄꯥꯝꯕ ꯐꯣꯡꯗꯣꯛꯈ꯭ꯔꯦ ꯍꯥꯏꯅ ꯃꯍꯥꯛꯅ ꯍꯥꯏꯈꯤ꯫